ꯌꯨꯅꯤꯌꯟ ꯍꯣꯝ ꯃꯤꯅꯤꯁꯇꯔꯅ ꯗꯣꯛꯇꯔ BR ꯑꯝꯕꯦꯗꯀꯔꯕꯨ ꯂꯥꯟꯅ ꯎꯍꯟꯕ ꯌꯥꯕ ꯋꯥ ꯀꯌꯥ ꯉꯥꯡꯈꯤꯕ ꯑꯗꯨꯕꯨ ꯌꯥꯅꯤꯡꯗꯕ ꯐꯣꯡꯗꯣꯛꯇꯨꯅ ꯉꯔꯥꯡ ꯊꯧꯕꯥꯜ ꯗꯤꯁꯇ꯭ꯔꯤꯛ ꯀꯣꯡꯒ꯭ꯔꯦꯁ ꯀꯃꯤꯇꯤꯅ ꯀꯃꯤꯇꯤ ꯑꯁꯤꯒꯤ ꯑꯣꯐꯤꯁꯇꯒꯤ ꯊꯧꯕꯥꯜ ꯗꯤꯁꯇ꯭ꯔꯤꯛꯀꯤ DC complex ꯐꯥꯎꯕ ꯔꯦꯂꯤ ꯑꯃ ꯆꯠꯈ꯭ꯔꯦ꯫ ꯊꯧꯕꯥꯜ ꯗꯤꯁꯇ꯭ꯔꯤꯛꯀꯤ DCꯒꯤ ꯈꯨꯠꯊꯥꯡꯗ ꯄ꯭ꯔꯦꯁꯤꯗꯦꯟꯠ ꯗ꯭ꯔꯧꯄꯗꯤ ꯃꯨꯔꯃꯨꯗ ꯃꯦꯃꯣꯔꯦꯟꯗꯝ ꯑꯃ ꯄꯤꯁꯤꯟꯈ꯭ꯔꯦ꯫ ꯀꯣꯡꯒ꯭ꯔꯦꯁ ꯄꯥꯔꯇꯤꯅ ꯁꯤꯟꯗꯨꯅ ꯂꯩꯕꯥꯛ ꯑꯁꯤꯒꯤ ꯗꯤꯁꯇ꯭ꯔꯤꯛ ꯍꯦꯗꯀ꯭ꯋꯥꯔꯇꯔꯁ ꯈꯨꯗꯤꯡꯃꯛꯇ ꯌꯨꯅꯤꯌꯟ ꯍꯣꯝ ꯃꯤꯅꯤꯁꯇꯔ ꯔꯤꯖꯥꯏꯟ ꯇꯧ ꯑꯃꯗꯤ ꯂꯥꯜꯂꯦ ꯍꯥꯏꯖꯧ ꯍꯥꯏꯕ ꯗꯤꯃꯥꯟꯗ ꯆꯠꯈꯤꯕ ꯕꯥꯕꯥ ꯁꯥꯍꯦꯕ ꯑꯝꯕꯦꯗꯀꯔ ꯁꯝꯃꯥꯟ ꯃꯥꯔꯆꯀꯤ ꯁꯔꯨꯛ ꯑꯃ ꯑꯣꯏꯅ ꯈꯣꯡꯆꯠ ꯑꯗꯨ ꯆꯠꯈꯤꯕꯅꯤ꯫ ꯔꯦꯂꯤ ꯑꯗꯨꯒ ꯃꯔꯤ ꯂꯩꯅꯅ ꯊꯧꯕꯥꯜ ꯗꯤꯁꯇ꯭ꯔꯤꯛ ꯀꯣꯡꯒ꯭ꯔꯦꯁ ꯀꯃꯤꯇꯤꯒꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ Y ꯕꯁꯟꯇꯅ ꯍꯥꯏ, ꯏꯟꯗꯤꯌꯥꯒꯤ ꯀꯟꯁꯇꯤꯇ꯭ꯌꯨꯁꯟ ꯁꯦꯝꯗꯨꯅ ꯂꯩꯕꯥꯛ ꯑꯁꯤꯒꯤ ꯂꯩꯉꯥꯛꯂꯣꯟꯗ ꯑꯆꯧꯕ ꯊꯧꯗꯥꯡ ꯂꯧꯔꯝꯕ ꯗꯣꯛꯇꯔ BR ꯑꯝꯕꯦꯗꯀꯔꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯔꯥꯖ꯭ꯌ ꯁꯚꯥꯒꯤ ꯐ꯭ꯂꯣꯔꯗ ꯀꯔꯦꯝ ꯀꯊꯥꯏꯅꯕ ꯋꯥꯐꯝ ꯀꯌꯥ ꯐꯣꯡꯗꯣꯛꯈꯤꯕ ꯑꯗꯨ ꯏꯟꯗꯤꯌꯟ ꯀꯟꯁꯇꯤꯇ꯭ꯌꯨꯁꯟ ꯑꯃꯁꯨꯡ ꯗꯦꯃꯣꯀ꯭ꯔꯦꯁꯤꯗ ꯁꯤꯡꯅꯕꯅꯤ ꯍꯥꯏꯈꯤ꯫ ꯑꯩꯈꯣꯏꯅ 75ꯁꯨꯕ ꯍꯥꯏꯕ ꯑꯦꯅꯤꯚꯔꯁꯔꯤ, ꯑꯩꯈꯣꯏ ꯄꯨꯝꯅꯃꯛꯅ, ꯚꯥꯔꯠꯀꯤ ꯅꯥꯒꯔꯤꯛ ꯄꯨꯝꯅꯃꯛꯅ ꯍꯔꯥꯎꯒꯗꯕ ꯑꯗꯨꯒꯨꯝꯕ ꯅꯨꯃꯤꯠ ꯑꯗꯨꯗ, ꯑꯗꯨꯒꯨꯝꯕ ꯚꯥꯔꯠꯁꯤꯒꯤ ꯌꯨꯅꯤꯌꯟ ꯒꯚꯔꯟꯃꯦꯟꯠ ꯑꯁꯤꯒꯤ ꯍꯣꯝ ꯃꯤꯅꯤꯁꯇꯔ ꯑꯃꯤꯠ ꯁꯥꯍꯅ ꯌꯥꯝꯅ ꯐꯖꯗꯕ ꯃꯑꯣꯡꯗ, ꯆꯥꯎꯈꯠꯇꯕ ꯃꯑꯣꯡꯗ ꯗꯦꯃꯣꯀ꯭ꯔꯦꯁꯤꯕꯨ ꯁꯤꯡꯅꯕ, ꯂꯣꯏꯅꯅ ꯗꯂꯤꯠ ꯄꯨꯝꯅꯃꯛꯀꯤ ꯃꯀꯣꯛꯇ ꯅꯠꯇꯅ ꯌꯨꯅꯤꯌꯟ ꯒꯚꯔꯟꯃꯦꯟꯠ ꯏꯟꯗꯤꯌꯥꯁꯤꯒꯤ ꯏꯟꯗꯤꯌꯥ ꯀꯟꯁꯇꯤꯇ꯭ꯌꯨꯁꯟ ꯁꯦꯝꯕꯒꯤ ꯃꯗꯨꯒꯤ ꯀꯃꯤꯇꯤ ꯑꯗꯨꯒꯤ ꯆꯦꯌꯔꯄꯔꯁꯟꯕꯨ ꯑꯣꯏꯗꯅ ꯑꯆꯧꯕ ꯗꯥꯏꯇ ꯂꯧꯗꯅ ꯑꯩꯈꯣꯏ ꯄꯨꯝꯅꯃꯛꯅ ꯍꯔꯥꯎ ꯇꯌꯥꯝꯅ ꯂꯧꯒꯗꯕ ꯑꯗꯨꯒꯨꯝꯕ ꯇꯥꯡꯂꯕ ꯅꯨꯄꯥ ꯑꯃ, ꯑꯩꯈꯣꯏ ꯄꯨꯝꯅꯃꯛꯅ ꯏꯁꯣꯔꯃꯛꯅꯤ, ꯒꯨꯔꯨꯃꯛꯅꯤ ꯈꯟꯗꯅ ꯂꯥꯛꯀꯗꯕ ꯅꯨꯄꯥ ꯑꯃꯕꯨ ꯁꯤꯡꯅꯕ ꯍꯥꯏꯕꯁꯦ ꯑꯩꯈꯣꯏ ꯄꯨꯝꯅꯃꯛꯅ ꯑꯗꯨꯒꯨꯝꯕ ꯚꯥꯔꯠꯀꯤ ꯂꯩꯉꯥꯛ ꯄꯥꯏꯕꯒꯤ ꯃꯅꯨꯡꯗ ꯑꯆꯧꯕ ꯗꯥꯏꯇ ꯂꯩꯔꯤꯕ ꯑꯃꯤꯠ ꯁꯥꯍꯁꯦ ꯔꯤꯖꯥꯏꯟ ꯇꯧꯒꯗꯕꯅꯤ, ꯂꯣꯏꯅꯅ ꯈꯨꯗꯛꯇ ꯃꯍꯥꯛꯄꯨ ꯂꯧꯊꯣꯛꯀꯗꯕꯅꯤ ꯍꯥꯏꯕ ꯃꯦꯃꯣꯔꯦꯟꯗꯝ ꯑꯃ ꯉꯁꯤ ꯊꯧꯕꯥꯜ DC ꯈꯨꯠꯊꯥꯡꯗ ꯑꯩꯈꯣꯏ ꯄꯤꯁꯤꯟꯖꯈ꯭ꯔꯦ꯫ ꯏꯔꯣꯏꯅꯅ ꯊꯧꯕꯥꯜ ꯗꯤꯁꯇ꯭ꯔꯤꯛ ꯀꯣꯡꯒ꯭ꯔꯦꯁ ꯀꯃꯤꯇꯤꯅ ꯍꯟꯕ ꯂꯩꯇꯅ ꯑꯁꯤꯒꯨꯝꯕ ꯚꯥꯔꯠ ꯁꯔꯀꯥꯔꯒꯤ ꯊꯧꯑꯣꯡ, BJPꯒꯤ ꯊꯧꯑꯣꯡ ꯑꯁꯤꯕꯨ ꯌꯥꯅꯤꯡꯗꯦ, ꯂꯣꯏꯅ ꯑꯃꯤꯠ ꯁꯥꯍ ꯈꯨꯗꯛꯇ ꯐꯝꯗꯒꯤ ꯔꯤꯖꯥꯏꯟ ꯇꯧꯍꯟꯕꯤꯌꯨ ꯍꯥꯏꯕ ꯉꯁꯤ DC Thoubal ꯈꯨꯠꯊꯥꯡꯗꯒꯤ ꯚꯥꯔꯠꯀꯤ ꯂꯩꯔꯤꯕ ꯁ꯭ꯔꯤꯃꯇꯤ ꯗ꯭ꯔꯧꯄꯗꯤ ꯃꯨꯔꯃꯨ, ꯑꯣꯅꯔꯦꯕꯜ ꯄ꯭ꯔꯁꯤꯗꯦꯟꯠ ꯑꯣꯐ ꯏꯟꯗꯤꯌꯥꯗ ꯉꯁꯤ ꯃꯦꯃꯣꯔꯦꯟꯗꯝ ꯑꯁꯤ ꯁꯕꯃꯤꯠ ꯇꯧꯖꯩ꯫